1951ꯗ ꯕꯦꯁ ꯌꯔ ꯑꯣꯏꯔꯒ ꯃꯅꯤꯄꯨꯔ NRC ꯇꯧꯔꯒ ꯁꯦꯟꯁꯁ ꯑꯃꯁꯨꯡ ꯗꯤꯂꯤꯃꯤꯇꯦꯁꯟ ꯄꯥꯡꯊꯣꯛꯀꯗꯕꯅꯤ ꯍꯥꯏꯅ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟ, CNPOꯅ ꯂꯩꯉꯥꯛꯇ ꯇꯛꯁꯤꯜꯂꯛꯂꯤ꯫ CNPOꯅ ꯉꯁꯤ ꯊꯥꯗꯣꯔꯛꯈꯤꯕ ꯆꯦꯔꯣꯜ ꯑꯃꯗ ꯃꯅꯤꯄꯨꯔ ꯑꯁꯤ ꯌꯦꯜꯍꯧꯃꯤꯁꯤꯡꯒꯤ ꯏꯄꯥ ꯏꯄꯨꯁꯤꯡꯒꯤ ꯃꯇꯝꯗꯒꯤ ꯂꯩꯔꯛꯂꯕ ꯂꯝꯅꯤ꯫ ꯌꯦꯜꯍꯧꯃꯤꯁꯤꯡꯒꯤ ꯁꯛꯇꯝ, ꯅꯥꯠ ꯆꯠꯅꯕꯤ, ꯂꯝꯒꯤ ꯃꯄꯨ ꯑꯣꯏꯕꯒꯤ ꯍꯛ ꯑꯃꯁꯨꯡ ꯈꯨꯟꯗꯥ ꯂꯩꯇꯥꯔꯛꯄꯒꯤ ꯃꯁꯛꯁꯤꯡ ꯂꯩꯖꯔꯤꯕꯅꯤ꯫ ꯑꯗꯨꯕꯨ ꯌꯦꯡꯁꯤꯜꯍꯧꯗꯅ ꯆꯪꯁꯤꯜꯂꯛꯈꯤꯕ ꯃꯤꯇꯣꯞꯁꯤꯡꯅ ꯌꯦꯜꯍꯧꯃꯤꯁꯤꯡꯒꯤ ꯂꯝ, ꯂꯩꯖꯔꯤꯕ ꯄꯨꯀꯩ ꯂꯟꯒꯩ, ꯐꯪꯐꯝ ꯊꯣꯛꯄ ꯍꯛꯁꯤꯡ ꯑꯃꯁꯨꯡ ꯁꯛꯇꯝꯗ ꯆꯥꯎꯅ ꯁꯤꯡꯅꯕ ꯄꯤꯔꯛꯇꯨꯅ ꯗꯤꯃꯣꯒ꯭ꯔꯥꯐꯤꯗ ꯆꯥꯎꯅ ꯑꯍꯣꯡꯕ ꯑꯃ ꯂꯩꯍꯜꯂꯛꯂꯤ꯫ ꯃꯔꯝ ꯑꯗꯨꯅ 1951ꯗ ꯕꯦꯁ ꯌꯔ ꯑꯣꯏꯔꯒ ꯂꯝꯗꯝ ꯑꯁꯤꯗ NRC ꯇꯧꯒꯗꯕꯅꯤ꯫ NRC ꯇꯧꯕ ꯂꯣꯏꯗ꯭ꯔꯤꯕ ꯐꯥꯎꯕ ꯁꯦꯟꯁꯁ ꯌꯩꯊꯣꯛꯀꯗꯕꯅꯤ꯫ NRCꯒꯤ ꯃꯇꯨꯡꯗ ꯗꯤꯂꯤꯃꯤꯇꯦꯁꯟ ꯇꯧꯒꯗꯕꯅꯤ꯫ ꯂꯣ ꯀꯥꯏꯅ ꯀꯥꯡꯂꯣꯟ ꯆꯨꯝꯗꯅ ꯈꯨꯟꯗꯥ ꯂꯩꯇꯥꯁꯟꯈꯤꯕꯁꯤꯡ ꯌꯦꯡꯁꯤꯟꯗꯨꯅ ꯁꯛꯈꯪꯕ ꯇꯣꯛꯀꯗꯕꯅꯤ꯫ ꯁꯤꯇꯤꯖꯟ ꯑꯣꯏꯕ ꯃꯤꯑꯣꯏꯅ ꯀꯅꯥ ꯀꯅꯥꯅꯣ ꯍꯥꯏꯕ ꯃꯁꯛ ꯈꯪꯗꯣꯛꯇꯨꯅ ꯃꯤꯁꯤꯡ ꯊꯤꯕ ꯑꯃꯁꯨꯡ ꯃꯈꯥ ꯇꯥꯕ ꯊꯕꯛ ꯄꯥꯏꯈꯠꯀꯗꯕꯅꯤ ꯍꯥꯏꯅ ꯁꯦꯟꯇꯔ ꯑꯃꯁꯨꯡ ꯃꯅꯤꯄꯨꯔ ꯂꯩꯉꯥꯛꯇ ꯇꯛꯁꯤꯜꯂꯛꯂꯤ꯫